Hello, insung mite ho dam jing un am? Jan hi leiset leinona dinga go hung ju le, gil hung khe le, hui le go keh, ipi hung le light mei athi le, battery jong um ahi. Hichun dei bai kan bol va thei poi, ipi jongle Kukiland Colony li a cheng hen lang, gamtep langa um hijongle nabonun nilhah pha. Jan a nave ho dinga jan pha hung hin tin, ajing jingkah nave ho dinga jingkah pha. Tuhin sei ding chu aum behseh pon hijongle, sei ding um ahi kiti jongle, ni le thum le li ho chu sei ding um jin, tun lenglut taute. Eige ꯌꯣꯛꯂꯤꯕ ꯌꯦꯟꯅꯥꯎ ꯍꯨꯏꯅꯥꯎ ꯃꯌꯥꯝ, ꯑꯩꯅ ꯉꯁꯤ ꯐꯥꯎꯗ ꯀꯥꯜꯀꯨꯂꯦꯇꯔꯁꯨ ꯀꯌꯥꯔꯛ ꯑꯅꯧꯕ ꯂꯧꯔꯒ ꯑꯩꯅ 650ꯗꯨ ꯍꯦꯟꯒꯠꯍꯟꯒꯦ ꯇꯧꯔꯒ ꯌꯥꯗꯦ, ꯎꯄꯥꯏ ꯂꯩꯇꯦ꯫ ꯑꯗꯨꯝ 650 ꯇꯥꯗꯨꯅ ꯂꯩꯔꯦ꯫ ꯀꯝ ꯀꯝ ꯇꯧꯔꯒ ꯀꯝ ꯀꯝ ꯄꯥꯜꯂꯒꯦ, ꯍꯤꯡꯂꯒ ꯅꯨꯡꯉꯥꯏꯔꯤꯕ꯭ꯔꯣ? ꯑꯩꯒꯤ ꯏꯆꯟ ꯅꯨꯄꯥ ꯍꯥꯏꯁꯤꯔꯥ, ꯏꯅꯥꯎ ꯅꯨꯄꯥ ꯍꯥꯏꯁꯤꯔꯥ, ꯑꯩꯒꯤ ये कैसे 1 इंची में थोड़ा लंबा वाला, ꯏꯅꯥꯎ ꯅꯨꯄꯥ ꯆꯣꯇꯥ ꯚꯤꯝ, ꯀꯝ ꯀꯝ ꯇꯧꯔꯤꯒꯦ? ꯅꯪꯒꯤ ꯕꯥꯔꯗꯦꯁꯨ ꯉꯔꯥꯡꯗꯨ ꯑꯣꯏꯔꯝꯃꯦ ꯍꯥꯏꯌꯦ꯫ ꯇꯧꯔꯤꯕ, ꯍꯟꯗꯛ ꯉꯔꯥꯡ ꯇꯧꯔꯤꯕꯁꯤ, ꯉꯔꯥꯡꯁꯨ ꯅꯣꯏ AT unit ꯀꯌꯥꯅꯔꯥ ꯑꯩꯈꯣꯏ ꯄ꯭ꯔꯖꯥ ꯑꯃ ꯃꯊꯨꯟꯒ ꯌꯩꯕꯤꯗꯗꯨꯅ ꯍꯥ, ꯆꯩꯗ ꯊꯧꯅꯥꯗꯤ ꯌꯥꯝ ꯂꯩꯌꯦꯍꯦ꯫ ꯒꯨꯗ꯫ ꯑꯩꯈꯣꯏꯗꯗꯤ ꯎꯠꯄ ꯉꯝꯂꯔꯣꯏ꯫ ꯀꯩꯗꯧꯒꯦ ꯍꯥꯏꯕꯗꯤ, ꯀꯩꯒꯤꯅꯣ ꯍꯥꯏꯔꯗꯤ, ꯑꯋꯥꯡꯔꯣꯝ ꯍꯦꯟꯒꯠꯄ ꯌꯥꯗꯦ, ꯅꯣꯡꯄꯣꯛꯔꯣꯝ ꯀꯨꯝꯕ ꯌꯥꯗꯦ ꯀꯣ꯫ ꯑꯗꯨꯅ ꯅꯣꯏ ꯃꯅꯨꯡꯗ ꯅꯊꯧꯅꯥꯗꯨ ꯎꯠꯄꯒꯤ ꯃꯤꯁꯦ, ꯄ꯭ꯔꯖꯥꯁꯦ ꯁꯥꯎꯅꯔꯦꯕ꯫ ꯅꯣꯏ ꯑꯔꯥꯝꯕꯥꯏꯗꯨ ꯀꯔꯤ ꯑꯣꯏꯈꯤꯒꯦ? ꯍꯥ? ꯄꯩꯁꯥ ꯅꯣꯏ CM, X CMꯒꯤ ꯊꯨꯝꯃꯣꯠꯆꯩꯒꯤ ꯄꯩꯁꯥ ꯑꯔꯦꯝꯕ ꯆꯥꯕ, ꯑꯗꯨꯒ ꯒꯨꯟꯗꯥ, ꯂꯩꯀꯥꯏꯒꯤ ꯒꯨꯟꯗꯥ, ꯃꯃꯥ ꯃꯄꯥꯅ ꯋꯥꯔꯛꯇꯕ ꯉꯝꯗꯕ, ꯗ꯭ꯔꯒ ꯑꯦꯗꯤꯛ, ꯌꯨ ꯑꯦꯗꯤꯛ ꯃꯌꯥꯝꯗꯨ ꯈꯣꯝꯖꯤꯟꯕ ꯃꯤꯗꯨꯅ ꯀꯔꯤ ꯑꯐꯕ ꯊꯕꯛ, ꯀꯔꯤ ꯂꯝꯆꯠ ꯁꯥꯆꯠ, ꯃꯤꯒꯤ ꯂꯝꯆꯠ ꯁꯥꯆꯠ, ꯀꯔꯤ ꯕꯦꯕꯥꯔ, ꯀꯔꯤ ꯁꯦꯁꯥꯔ, ꯀꯔꯤ ꯑꯐꯕ ꯇꯧꯊꯣꯔꯛꯀꯗꯧꯕ꯭ꯔꯥ ꯅꯣꯏꯅ? ꯑꯋꯥꯕꯗꯒꯤ ꯑꯋꯥꯕ ꯈꯛꯇ ꯄꯤꯕꯗꯨ ꯃꯤꯅ ꯍꯩꯊꯤꯕ ꯇꯥꯕ ꯅꯠꯇ꯭ꯔꯣ? ꯑꯗꯨꯒ ꯃꯤꯅ ꯍꯥꯏꯔꯁꯨ ꯅꯣꯏꯅ ꯑꯃꯨꯛꯀ ꯐꯨꯑꯦ꯫ ꯐꯨꯖꯤꯜꯂꯣ, ꯐꯨꯖꯤꯜꯂꯣ꯫ ꯑꯗꯨꯅ ꯐꯨꯖꯤꯜꯂꯗꯤ ꯅꯣꯏ ꯅꯔꯩꯕꯥꯛ ꯐꯨꯔꯨꯞꯇꯨ ꯐꯖꯅ ꯂꯥꯏꯅꯠ ꯀꯜꯆꯔꯗꯣ ꯐꯖꯅ ꯀꯟꯅꯅꯤ ꯀꯣ꯫ ꯍꯧꯖꯤꯛꯁꯦ ꯅꯣꯏꯒꯤ ꯂꯥꯂꯣꯡꯁꯦ ꯑꯇꯩ ꯂꯩꯇꯦ꯫ ꯅꯣꯏꯒꯤ ꯂꯩꯀꯥꯏꯗ ꯂꯩꯁꯥ ꯄꯥꯈꯪ ꯈꯣꯝꯖꯤꯜꯂꯣ, ꯍꯥ? ꯑꯗꯨꯒ ꯅꯣꯏꯒꯤ ꯂꯩꯁꯥ ꯅꯕꯦꯟ ꯅꯆꯟꯁꯤꯡꯗ ꯅꯕꯨꯡ ꯅꯄꯥꯁꯤꯡꯅꯁꯨ PR, ꯍꯟꯗꯛ PRꯁꯤ ꯌꯥꯝ ꯋꯥꯔꯦ, ꯑꯗꯨꯅ ꯀꯥ ꯃꯅꯨꯡꯗ ꯊꯣꯡ ꯂꯣꯟꯁꯤꯜꯂꯒ ꯌꯦꯡꯒꯦ ꯍꯥꯏꯔꯁꯨ ꯅꯣꯏ ꯈꯔ ꯆꯦꯛꯁꯤꯜꯂꯣ꯫ ꯑꯗꯨꯅ ꯅꯣꯏ ꯃꯌꯥꯡ ꯅꯨꯄꯥꯗ ꯅꯣꯏꯒꯤ ꯑꯗꯨ ꯑꯗꯥ ꯌꯣꯜꯂꯒꯅꯨ ꯍꯥꯏꯕꯗꯨ ꯑꯦꯋꯥꯔꯅꯦꯁ ꯐꯖꯅ ꯄꯤꯁꯤꯜꯂꯣ꯫ ꯑꯗꯨꯅ ꯅꯣꯏꯒꯤꯅ ꯊꯕꯛ ꯑꯃ ꯑꯣꯏꯔꯛꯇꯣꯏꯅꯤ꯫ ꯑꯗꯩꯗꯤ ꯑꯩꯈꯣꯏꯒꯤ ꯑꯣꯖꯥ ꯇꯣꯝꯇꯣꯝ ꯁꯅꯥꯁꯨ ꯈꯔꯗꯤ ꯅꯣꯏ ꯁꯞꯄꯣꯔꯠ ꯇꯧꯐꯝꯗꯤ ꯊꯣꯛꯑꯦ, ꯑꯗꯨꯕꯨ ꯑꯆꯨꯝꯕ ꯃꯤ ꯍꯥꯏꯔꯗꯤ ꯅꯣꯏꯅ ꯑꯆꯨꯝꯕ ꯃꯤ ꯍꯥꯏꯕꯗꯨ ꯑꯃꯨꯛꯀ ꯌꯦꯡꯊꯤꯕ ꯂꯩꯌꯦ꯫ ꯃꯁꯤꯒꯤ ꯅꯣꯏꯒꯤ ꯌꯨꯇꯨꯕꯔ ꯄꯦꯄꯥ ꯄꯦꯄꯥ ꯉꯥꯡꯕꯁꯦ ꯆꯤꯟ ꯊꯤꯕꯤ ꯄꯥꯎ ꯄꯥꯒꯟꯕꯤꯁꯤꯡꯁꯦ ꯂꯣꯏꯅꯃꯛ ꯀꯆꯥꯔ ꯍꯣꯖꯥꯏꯒꯤꯅꯦ꯫ ꯑꯁꯤ ꯔꯣ ꯃꯆꯜ ꯍꯥꯏꯕ꯭ꯔꯥ? ꯑꯁꯤꯗꯤ ꯃꯅꯤꯄꯨꯔ 650 ꯃꯅꯨꯡꯒꯤ ꯑꯁꯦꯡꯕ ꯃꯅꯤꯄꯨꯔꯤ ꯃꯩꯇ꯭ꯔꯩꯕꯥꯛꯇꯒꯤ ꯄꯣꯛꯂꯛꯄ ꯑꯣꯏꯒꯗ꯭ꯔꯥ ꯑꯣꯏꯔꯣꯏꯔꯥꯗꯤ ꯈꯪꯗ꯭ꯔꯦꯀꯣ꯫ ꯑꯇꯩꯕꯨꯗꯤ ꯅꯃꯥꯟꯅꯕꯁꯤꯡꯅ ꯑꯍꯤꯡ ꯑꯊꯦꯡꯕ ꯈꯪꯗꯦ, ꯅꯨꯡꯁꯥ ꯃꯈꯥ, ꯑꯋꯥ ꯑꯅꯥ ꯀꯌꯥ ꯈꯥꯡꯗꯨꯅꯅ ꯂꯝꯕꯤ ꯊꯠꯄ, ꯄ꯭ꯔꯣꯇꯦꯁ ꯔꯦꯂꯤ ꯂꯥꯎꯈꯣꯡꯗꯨꯅ ꯆꯠꯄ ꯍꯥꯏꯁꯦ ꯃꯣꯏꯁꯤꯅ ꯎꯅ ꯎꯗꯕ ꯁꯥꯔꯒ ꯁꯣꯁꯦꯜ ꯃꯦꯗꯤꯌꯥꯗꯗꯤ ꯊꯧꯅꯥ ꯐꯕꯤ ꯍꯥ ꯁꯥꯔꯒ ꯏꯔꯥꯡꯁꯤ ꯀꯝꯃ꯭ꯌꯨꯅꯤꯇꯤ ꯑꯃ ꯑꯃꯁꯤ ꯁꯥꯒꯠꯅꯤꯡꯉꯥꯏꯁꯤ ꯔꯨꯝ ꯃꯈꯥꯗ AC ꯐꯦꯟ ꯃꯈꯥꯗ ꯅꯨꯡꯉꯥꯏꯅ ꯂꯥꯏꯚꯒ ꯌꯨꯇꯨꯕꯇ ꯚꯤꯗꯤꯑꯣ ꯁꯦꯝꯃꯒ, ꯅ꯭ꯌꯨꯁꯀꯤ ꯚꯤꯗꯤꯑꯣ ꯃꯤꯅ ꯍꯟꯖꯤꯟ ꯍꯟꯖꯤꯟ ꯑꯞꯂꯣꯗ ꯇꯧꯕ ꯀꯥꯡꯕꯨꯁꯤ ꯈꯔ ꯍꯨꯔꯥꯟꯕꯤ, ꯍꯨꯔꯥꯟ ꯇꯧꯔꯒ ꯍꯥ꯫ ꯑꯗꯨꯒ ꯑꯩꯒꯤ ꯚꯤꯗꯤꯑꯣꯁꯨ ꯑꯌꯥꯝꯕ ꯉꯁꯤ ꯐꯥꯎ ꯍꯨꯔꯥꯜꯂꯒ ꯂꯥꯛꯑꯒ ꯚꯤꯗꯤꯑꯣ ꯁꯦꯝꯕ ꯍꯥ ꯇꯧꯔꯤꯁꯦ꯫ ꯊꯨꯏ! ꯃꯔꯥꯏ ꯌꯥꯎꯗꯕ, ꯇꯤꯗ ꯆꯨꯞꯄ, ꯑꯗꯨꯒ ꯄꯥꯔꯤꯃꯣꯝꯁꯨ GP addict ꯅꯨꯄꯤꯁꯦ꯫ ꯈꯨꯜ ꯉꯥꯛꯄꯁꯤꯡꯒꯤ ꯑꯃꯨꯛꯀ ꯗꯣꯅꯦꯁꯟ ꯇꯧꯔꯔꯣꯏꯗ꯭ꯔꯣ? ꯃꯌꯥꯝꯒꯤ ꯄꯩꯁꯥꯗ ꯈꯨꯟ ꯉꯥꯛꯄ ꯌꯦꯡꯕ ꯆꯠꯄ꯫ ꯃꯤꯟꯗꯤ ꯐꯖꯕ ꯃꯤꯟꯗꯤ ꯅꯪꯅ ꯑꯃꯨꯛꯀ ꯂꯧꯕ꯫ ꯇꯧꯔꯣ, ꯇꯧꯔꯣ꯫ ꯉꯔꯥꯡ ꯅꯍꯥꯟ ꯐ꯭ꯔꯤ ꯃꯨꯚꯃꯦꯟꯒꯤꯁꯤꯗ ꯀꯩꯅꯣ ꯅꯣꯏꯒꯤ ꯄ꯭ꯔꯖꯥ ꯃꯌꯥꯝꯁꯤ ꯅꯨꯡꯁꯥ ꯃꯌꯥꯝꯗꯒꯤ ꯑꯩꯈꯣꯏ ꯏꯄꯨ ꯏꯄꯥ ꯑꯍꯟ ꯈꯨꯔꯥ ꯍꯣꯏꯅ ꯃꯊꯧꯅꯥ ꯍꯦꯟꯅ ꯂꯩ ꯍꯥꯏꯇꯥꯔꯦ ꯄꯣꯠꯇꯣ꯫ ꯑꯗꯨ ꯑꯅꯤꯁꯨꯕ, ꯑꯍꯨꯝꯁꯨꯕ ꯐ꯭ꯔꯤ ꯃꯨꯚꯃꯦꯟꯁꯤ ꯀꯅꯥꯃꯠꯇꯁꯨ ꯂꯥꯛꯂꯔꯣꯏ꯫ ꯑꯉꯥꯎꯕ ꯑꯉꯥꯎꯕ ꯃꯤꯗꯨ ꯂꯥꯛꯀꯅꯤ, ꯁꯤꯒꯅꯤ꯫ ꯑꯗꯨꯒ ꯑꯦꯛꯁ ꯒ꯭ꯔꯦꯁꯤꯌꯥ ꯁꯤꯕ ꯃꯃꯟꯗꯨ ꯅꯣꯏꯒꯤ ꯂꯨꯆꯤꯡꯕꯁꯤꯡꯅ ꯌꯦꯜꯂꯒꯅꯤ, ꯂꯧꯅꯤ꯫ ꯑꯗꯨꯒ ꯑꯇꯟꯕ ꯊꯤꯗ꯭ꯔꯨꯝ ꯇꯦꯡꯒꯣꯜ, ꯑꯔꯥꯟꯕ ꯇꯦꯡꯒꯣꯜ, ꯅꯥꯞ ꯆꯥꯗꯕ, ꯊꯕꯛ ꯁꯨꯛꯇꯧ ꯇꯧꯗꯕ ꯀꯥꯡꯕꯨ ꯌꯦꯟꯁꯥꯡ ꯑꯍꯥꯎ ꯑꯍꯥꯎ ꯆꯥꯅꯤꯡꯉꯥꯏ ꯈꯔ ꯇꯧꯔꯛꯀꯅꯤ, ꯍꯥ? ꯑꯗꯨꯒ ꯔꯣ ꯃꯆꯜ ꯍꯥꯏꯕ꯭ꯔꯥ, ꯔꯤꯌꯣ ꯃꯥꯏꯀꯜ ꯍꯥꯏꯕ꯭ꯔꯥ, ꯔꯣ ꯅꯨꯡꯀꯜ ꯍꯥꯏꯕ꯭ꯔꯥ, ꯅꯨꯄꯤꯁꯤꯅ ꯑꯩꯈꯣꯏ ꯀꯨꯀꯤꯒꯤ ꯅꯨꯄꯤꯒꯤ ꯊꯧꯅꯥꯁꯤꯀꯣ ꯌꯥꯝꯅ ꯀꯜꯂꯛꯆꯦꯕ꯫ ꯑꯩꯈꯣꯏꯒꯤ ꯅꯨꯄꯤꯁꯦ, ꯑꯩꯈꯣꯏꯒꯤ ꯅꯨꯄꯤ ꯐꯥꯎꯁꯨ ꯅꯣꯏꯅ ꯇꯥꯡꯈꯠꯄ ꯉꯝꯃꯣꯏꯌꯦ꯫ ꯃꯊꯧꯅꯥꯗꯨ ꯎꯗ꯭ꯔꯣ? ꯃꯔꯩꯕꯥꯛꯀꯤꯗꯃꯛ ꯁꯤꯐꯥꯏ ꯁꯦꯟꯇꯔ ꯐꯣꯔꯁ ꯈꯪꯗꯦ, ꯊꯣꯝꯈꯥꯏ ꯊꯤꯡꯈꯥꯏꯅꯕꯅꯤ꯫ ꯑꯗꯨꯗꯒꯤ ꯁꯦꯟꯇꯔ ꯐꯣꯔꯁꯅ ꯀꯨꯀꯤ ꯃꯤꯆꯪ ꯆꯪꯉꯦ ꯀꯥꯏꯅ ꯑꯃꯨꯛꯀ ꯍꯥꯏꯗꯣꯏꯔꯣ? ꯍꯥ? ꯍꯟꯗꯛꯁꯦ ꯅꯣꯏ ꯅꯨꯄꯤꯈꯩꯁꯦ ꯊꯤꯕꯣꯡ ꯂꯥꯎꯕꯤ ꯊꯤꯀꯣꯠꯆꯩ ꯅꯨꯄꯤꯁꯤ ꯇꯤꯗ ꯆꯣꯞꯄ ꯀꯥꯡꯕꯨꯁꯦ, ꯑꯁꯥꯝ ꯔꯥꯏꯐꯜꯒꯤ ꯄꯦꯟꯗꯦ ꯍꯥꯏꯔꯒ BSF, CRPFꯇ ꯑꯃꯨꯛꯀ ꯆꯪꯅ ꯇꯧꯔꯦꯅꯦ ꯇꯧꯔꯤꯁꯤ꯫ ꯍꯥꯎꯊꯤ ꯃꯌꯥꯝꯁꯤ, ꯔꯣꯕꯤꯟꯒꯤ ꯍꯨꯏꯅꯥꯎꯒꯤ ꯊꯤꯕꯥꯏꯀꯣꯟ ꯃꯆꯥ ꯃꯌꯥꯝꯁꯤ, ꯍꯥ? ꯇꯧꯔꯨ, ꯇꯧꯔꯨ, ꯇꯧꯔꯨ꯫ ꯅꯣꯏ ꯈꯨꯁꯤ ꯇꯧꯋꯣ꯫ 650 ꯃꯅꯨꯡꯗꯤ ꯅꯣꯏꯒꯤ ꯈꯨꯁꯤꯅꯦ꯫ ꯂꯩꯀꯥ ꯂꯩꯊꯛ ꯑꯣꯟꯒꯦ ꯑꯣꯟꯅ ꯅꯣꯏꯒꯤ ꯈꯨꯁꯤ ꯇꯧꯀꯣ꯫ ꯑꯗꯣ ꯑꯩ ꯁꯤꯋꯥꯏꯗ ꯇꯦꯟꯇꯛꯅ ꯂꯣꯏꯁꯤꯜꯂꯒꯦ꯫ ꯀꯨꯀꯤꯂꯦꯟꯕꯨ ꯍꯥꯏꯔꯗꯤ ꯅꯣꯏ ꯍꯦꯛꯇ ꯁꯥꯎꯋꯦꯕ꯫ ꯁꯥꯎꯔꯨꯔꯅꯨ꯫ ꯀꯨꯀꯤꯂꯦꯟꯗ ꯌꯥꯏꯐꯔꯒꯦ꯫ Chenin nga taute, kalaizawn cheng, ngailutna zala bawl dinga, thilawm eina bawlpih lo lai haw zosia, na laizawn pa ngailutna zalin, nei bawlpih kit uvin lang, share bawl thei chan chan nei bawlpih uvin lang, like, a tiang le comment section a sei dinga kilawm hen lang, san haw a bawl chah chah nuam um zong le, hin comment sau sau kit dingin i kitiam uvin, mabana video a dinga zong i kimu kit ding i kinem uvin, i umna mun chiat uvin tauna'n kigeldoh tu zing u te, ti chu a chaina khe a kan sei hin tin. Na laizawn pa uvin ka nam mite ka hin lungsiat zing uve, na dam sil sel un, mihoi te.